ꯍꯥꯏ ꯃꯌꯥꯝ, ꯑꯩꯒꯤ ꯆꯦꯅꯦꯜꯗ ꯑꯃꯨꯛꯀ ꯍꯟꯅ ꯇꯔꯥꯝꯅ ꯑꯣꯛꯆꯔꯤ, ꯂꯣꯏꯅꯅ ꯈꯨꯔꯨꯝꯖꯔꯤ꯫ ꯑꯗꯣ ꯉꯁꯤꯗꯤ ꯇꯨ ꯑꯩꯈꯣꯏ ꯌꯨꯝꯗ ꯃꯤ ꯀꯅꯥꯝꯇ ꯂꯩꯇ꯭ꯔꯦ꯫ ꯑꯩꯈꯣꯏꯒꯤ ꯉꯁꯤꯒꯤ ꯚꯤꯗꯤꯑꯣꯁꯤꯗꯤ, ꯑꯩꯈꯣꯏ ꯉꯁꯤ ꯚꯤꯗꯤꯑꯣꯁꯤꯗꯤ ꯅꯝꯅꯕ ꯃꯤ ꯀꯅꯥꯝꯁꯨ ꯂꯩꯇꯔꯦ꯫ ꯕꯣꯕꯣꯛꯁꯨ ꯂꯩꯇꯔꯦ, ꯗꯗꯥꯁꯨ ꯂꯩꯇꯔꯦ, ꯆꯤꯆꯦꯁꯨ ꯂꯩꯇꯔꯦ, ꯗꯗꯥ ꯑꯆꯧꯕꯁꯨ ꯂꯩꯇꯔꯦ, ꯕꯣꯛꯆꯧꯕꯤꯁꯨ ꯂꯩꯇꯔꯦ, ꯂꯣꯏꯅ ꯆꯠꯈꯔꯦꯀꯣ꯫ ꯑꯩꯈꯣꯏ ꯌꯨꯝ ꯃꯅꯥꯛꯇ ꯉꯁꯤ ꯂꯥꯏ ꯊꯕꯛ ꯑꯃ ꯂꯩꯌꯦ꯫ ꯉꯁꯥꯏ ꯇꯨꯝꯃꯣꯏꯅꯦ ꯃꯃꯥ ꯃꯆꯥꯁꯦ꯫ ꯂꯥꯏ ꯊꯕꯛ ꯑꯃ ꯂꯩꯌꯦ, ꯑꯗꯨꯒꯤ ꯂꯣꯏꯅ ꯆꯠꯈꯔꯦ ꯗꯗꯥ ꯍꯣꯏ꯫ ꯑꯗꯣ ꯍꯧꯖꯤꯛ ꯑꯩꯈꯣꯏ ꯌꯨꯝꯗ ꯀꯅꯥ ꯀꯅꯥ ꯂꯩꯍꯧꯔꯤ? ꯃꯤ 11 ꯂꯩꯕꯗ ꯇꯩꯃ ꯃꯆꯥꯗꯤ ꯁ꯭ꯀꯨꯜ ꯆꯠꯈꯔꯦ, ꯑꯗꯩ ꯃꯥꯆꯧꯕꯤ ꯂꯩ, ꯅꯅꯥꯎꯕ ꯂꯩ, ꯃꯃꯥ ꯂꯩ, ꯄꯨꯄꯨ ꯂꯩ, ꯂꯣꯏꯔꯦ꯫ ꯑꯩꯈꯣꯏ ꯃꯔꯤꯇꯪ ꯂꯩꯀꯣ꯫ ꯑꯩꯈꯣꯏ ꯃꯔꯤꯇꯪ ꯂꯩ꯫ ꯃꯣꯏ ꯂꯣꯏꯅ ꯆꯠꯈꯔꯦ꯫ ꯑꯗꯣ ꯅꯅꯥꯎꯕꯁꯦ, ꯑꯩꯈꯣꯏ ꯅꯦꯅꯦ ꯃꯅꯥꯎꯗꯣ, ꯑꯩꯒꯤ ꯐ꯭ꯔꯦꯟꯗꯣ, ꯅꯦꯅꯦ ꯃꯅꯥꯎꯅ ꯍꯥꯏꯕ, ꯀꯥꯖꯣꯜ ꯅꯝꯒꯅꯨ ꯍꯥꯏꯌꯦ꯫ ꯀꯥꯖꯣꯜ ꯅꯝꯕꯗꯣ, ꯀꯥꯖꯣꯜ ꯅꯝꯒꯅꯨ, ꯃꯁꯛ ꯅꯨꯡꯁꯤꯕ ꯑꯉꯥꯡꯁꯦ ꯀꯥꯖꯣꯜ ꯅꯝꯁꯤꯟꯗꯅ ꯍꯥꯏ꯫ ꯑꯗꯣ ꯍꯧꯖꯤꯛꯇꯤ ꯑꯩꯈꯣꯏ ꯀꯥꯖꯣꯜ ꯅꯝꯗ꯭ꯔꯦ꯫ ꯚꯤꯗꯤꯑꯣ ꯈꯔꯅꯤ ꯊꯥꯒꯠꯄꯁꯦ ꯀꯥꯖꯣꯜ ꯅꯝꯗꯦꯀꯣ꯫ ꯑꯗꯨ ꯅꯦꯅꯦ ꯃꯅꯥꯎꯅ ꯑꯩꯈꯣꯏ ꯍꯦꯔꯣ ꯃꯥꯜꯂꯦ ꯍꯥꯏꯔꯦ, ꯑꯩꯈꯣꯏ ꯍꯦꯔꯣ ꯃꯥꯜꯂꯦ, ꯀꯥꯖꯣꯜ ꯅꯝꯗ꯭ꯔꯦ, ꯅꯅꯥꯎꯕꯗꯣ ꯐꯖꯔꯦ ꯍꯥꯏꯔꯛꯏꯕ ꯉꯁꯤ꯫ ꯅꯪ ꯀꯩ ꯍꯥꯏꯗꯣꯔꯤ? ꯃꯔꯣꯜ ꯂꯣꯜꯂꯝꯃꯗꯤ ꯁꯤ ꯍꯥꯏꯔꯛꯇꯣꯏꯅꯤ, "ꯅꯦꯅꯦ ꯃꯅꯥꯎ, thank you" ꯍꯥꯏꯅ꯫ ꯌꯦꯡꯁꯦ ꯌꯦꯡꯉꯣ ꯑꯁ꯫ ꯍꯧꯖꯤꯛ ꯃꯔꯣꯟ ꯊꯣꯛꯑꯝꯃꯗꯤ ꯍꯥꯏꯗꯣꯏꯅꯤ, "ꯅꯦꯅꯦ ꯃꯅꯥꯎ, thank you" ꯍꯥꯏꯅ꯫ ꯐꯖꯩ ꯍꯥꯏꯕꯒꯤꯀꯣ꯫ ꯐꯖꯕ꯭ꯔꯥ? ꯀꯅꯥ ꯃꯥꯜꯂꯤ ꯅꯅꯥꯎꯕꯁꯦ? ꯑꯩꯈꯣꯏ ꯗꯗꯥ ꯃꯥꯟꯕꯅꯤ꯫ ꯃꯕꯨꯡ ꯑꯍꯟꯗꯣ ꯃꯥꯟꯕꯅꯤ, ꯇꯆꯧ ꯃꯥꯟꯕꯅꯤ, ꯑꯩꯈꯣꯏ ꯁꯤ ꯇꯆꯧ꯫ ꯑꯩꯈꯣꯏ ꯉꯁꯤꯒꯤ ꯂꯟꯆꯁꯦ ꯃꯤ ꯂꯤꯛꯑꯕꯅꯤꯅ ꯑꯗꯨꯝ ꯁꯣꯔꯠꯀꯠ ꯇꯧꯁꯜꯂꯅꯤ꯫ ꯉꯁꯤꯗꯤ ꯁꯠ ꯁꯠ ꯂꯣꯏꯔꯅꯤꯀꯣ꯫ ꯆꯥꯛ ꯑꯃꯒ ꯑꯉꯧꯕ ꯑꯃꯒ ꯉꯧꯁꯜꯂ ꯂꯣꯏꯁꯜꯂꯅꯤ꯫ ꯊꯨꯝ ꯃꯣꯔꯣꯛ ꯑꯃ ꯆꯤꯛꯑꯅꯤ, ꯑꯗꯨꯒ ꯂꯣꯏꯔꯦ꯫ ꯉꯁꯤꯗꯤ ꯁꯣꯔꯠꯀꯠ ꯇꯧꯁꯜꯂꯅꯤ꯫ ꯇꯨ, ꯅꯪꯗꯤ ꯀꯩ ꯆꯥꯗꯣꯔꯤ? ꯑꯩꯈꯣꯏꯗꯤ ꯉꯔꯥꯡ ꯉꯥꯄ꯭ꯔꯨꯝ ꯕꯖꯥ ꯊꯝꯃꯤ꯫ ꯉꯥꯄ꯭ꯔꯨꯝ ꯕꯖꯥꯗꯨꯒ ꯁꯤꯒ ꯇꯣꯠꯂꯒ ꯆꯥꯔꯅꯤ ꯃꯥꯗꯤ꯫ ꯆꯥꯛ ꯑꯀꯟꯕ ꯆꯥꯏꯁꯦ꯫ ꯆꯥꯛ ꯑꯀꯟꯕꯗꯣ ꯈꯔꯅꯦ ꯒ꯭ꯂꯥꯁꯅ ꯈꯔ ꯇꯛꯈꯥꯏꯕꯤꯔꯒ ꯇꯧꯔꯒꯅꯦ, ꯊꯨꯝ ꯍꯥꯞꯄꯒ ꯇꯧꯔꯒ ꯑꯗꯨꯝ ꯆꯥꯏ ꯃꯥ꯫ ꯆꯧꯕ꯭ꯔꯤ ꯇꯧꯗꯁꯨ ꯀꯥꯏꯗꯦ ꯃꯥꯁꯦ꯫ ꯑꯗꯣ ꯉꯥꯄ꯭ꯔꯨꯝ ꯕꯖꯥ ꯂꯩꯌꯦ ꯃꯥꯒꯤ, ꯑꯗꯨꯗꯣ ꯉꯧꯔꯒ ꯄꯤꯖꯔꯅꯤ꯫ ꯅꯅꯥꯎꯕ ꯍꯥꯏ ꯇꯧꯊꯣꯛꯈ꯭ꯔꯣ꯫ ꯍꯥꯏ꯫ ꯅꯦꯅꯦ ꯃꯅꯥꯎ ꯀꯧꯔꯣ, ꯅꯦꯅꯦ ꯃꯅꯥꯎ ꯀꯧꯁꯤꯁꯦ꯫ ꯂꯥꯎ꯫ ꯑꯃ, ꯑꯃ, ꯑꯃ꯫ ꯑꯩꯗꯣ ꯑꯉꯧꯕ ꯉꯧꯅꯕꯒꯤꯀꯣ, ꯀꯥꯡꯍꯧ ꯉꯧꯅꯕꯒꯤ ꯌꯦꯅꯝ ꯅꯥꯀꯨꯞꯄꯤ ꯈꯔ ꯂꯦꯜꯂꯨꯒꯦ꯫ ꯅꯥꯀꯨꯞꯄꯤ ꯈꯔ ꯂꯦꯜꯂꯨꯒꯦ, ꯑꯩꯈꯣꯏꯒꯤ ꯍꯤꯡꯒꯣꯜ ꯃꯆꯥꯗꯨꯗꯒꯤꯀꯣ꯫ ꯅꯥꯀꯨꯞꯄꯤ ꯈꯔ ꯂꯦꯜꯂꯨꯒꯦ꯫ ꯑꯗꯨꯝ ꯑꯩꯈꯣꯏ ꯏꯀꯨꯕꯣꯛꯇꯤ ꯑꯗꯨꯝ ꯆꯥꯕ ꯉꯝꯃꯦꯕ, ꯑꯉꯧꯕ ꯑꯣꯏꯔꯁꯨ꯫ ꯑꯩꯈꯣꯏ ꯏꯅꯦꯝꯕꯣꯛꯇꯤ ꯃꯍꯤ ꯌꯥꯎꯗꯕꯁꯨ, ꯃꯍꯤ ꯌꯥꯎꯗ꯭ꯔꯗꯤ ꯃꯥ ꯆꯥꯕ ꯉꯝꯗꯦꯕ꯫ ꯑꯗꯨꯅ ꯃꯥ ꯌꯥꯎꯗ꯭ꯔꯤꯉꯩ ꯀꯥꯟꯁꯤꯗ ꯑꯉꯧꯕ ꯑꯃ ꯑꯗꯨꯝ ꯉꯧꯁꯜꯂ ꯆꯥꯒꯦ ꯇꯧꯔꯤꯅꯦ꯫ ꯑꯩꯈꯣꯏ ꯏꯅꯦꯝꯕꯣꯛꯇꯤ ꯃꯍꯤ ꯌꯥꯎꯗꯕ ꯀꯥꯡꯍꯧꯒ ꯑꯗꯨꯃꯥꯏꯅ ꯇꯧꯔ ꯑꯗꯨꯝ ꯆꯥꯕ ꯉꯝꯗꯦꯕ꯫ ꯐꯨꯟꯒꯦ ꯇꯧꯋꯦꯕ ꯃꯥꯗꯤ ꯃꯍꯤ ꯌꯥꯎꯗꯕ꯫ ꯍꯤꯟꯖꯥꯡ ꯇꯧꯔꯁꯨ ꯃꯍꯤ ꯈꯔ ꯌꯥꯝꯅ ꯃꯉꯣꯟꯗ ꯍꯥꯞꯄ ꯃꯊꯧ ꯇꯥꯏ꯫ ꯍꯥꯏꯗꯤ ꯃꯥ ꯃꯍꯤ ꯌꯥꯎꯗ꯭ꯔꯗꯤ ꯆꯥꯕ ꯉꯝꯖꯗꯦꯕ ꯑꯩꯈꯣꯏ ꯏꯅꯦꯝꯕꯣꯛꯁꯦ꯫ ꯑꯗꯨꯅ ꯏꯅꯦꯝꯕꯣꯛ ꯌꯥꯎꯗ꯭ꯔꯤꯉꯩ ꯀꯥꯟꯗ ꯑꯉꯧꯕ ꯆꯥꯍꯧꯒꯦ ꯇꯧꯏꯅꯦ꯫ ꯑꯉꯧꯕ ꯑꯃꯒ ꯑꯃꯦꯠꯄꯤ ꯑꯃꯒ ꯇꯧꯔꯅꯤ꯫ ꯑꯗꯩ ꯀꯥꯔꯣꯟꯗꯣ ꯐꯨꯠꯇꯣꯛꯑꯒ, ꯀꯥꯔꯣꯟꯗꯣ, ꯀꯥꯔꯣꯟ ꯀꯧꯕ꯭ꯔꯥ? ꯀꯥꯔꯣꯟꯗꯣ ꯑꯃꯅꯦ, ꯍꯥꯏꯗꯤ ꯀꯨꯀꯔꯗ ꯁꯤꯇꯤ ꯀꯥꯝꯊꯣꯛꯑꯒ ꯀꯩꯅꯣ ꯇꯧꯔꯅꯤ, ꯚꯖꯥ ꯇꯧꯔꯅꯤ, ꯇꯪꯈꯥꯏ ꯇꯪꯈꯥꯏ ꯈꯥꯏꯗꯣꯛꯑꯒ꯫ ꯑꯗꯨꯅ ꯁꯣꯔꯠꯀꯠ ꯇꯧꯁꯜꯂꯅꯤ ꯉꯁꯤꯗꯤ꯫ ꯁꯦ ꯂꯩꯔꯦ, ꯍꯤꯡꯒꯣꯜ ꯌꯧꯔꯦ꯫ ꯌꯦꯅꯝꯇꯣ, ꯅꯥꯀꯨꯞꯄꯤ꯫ ꯈꯔ ꯅꯍꯥꯟꯋꯥꯏꯗꯤ ꯐꯖꯔꯝꯗꯦ, ꯍꯧꯖꯤꯛ ꯈꯛꯇꯪꯗꯤ ꯑꯗꯨꯝ ꯐꯖꯔꯛꯑꯦ꯫ ꯍꯪꯒꯥꯝꯁꯨ ꯄꯥꯜꯂꯤꯌꯦ ꯑꯗꯣ, ꯍꯪꯒꯥꯝ ꯄꯥꯝꯕꯤ ꯑꯅꯤꯈꯛ ꯄꯥꯜꯂꯤ꯫ ꯁꯤꯗꯩ ꯂꯦꯟꯈ꯭ꯔꯒꯦ ꯃꯀꯥ ꯑꯅꯤꯈꯛ꯫ ꯂꯦꯜꯂꯛꯑꯦ ꯇꯨ꯫ ꯌꯦꯅꯝꯅ ꯉꯧꯔꯒꯅꯅꯦ ꯀꯥꯡꯍꯧꯁꯤꯗꯤ ꯍꯥꯎꯋꯦ꯫ ꯌꯦꯅꯝ ꯀꯥꯁꯔꯣꯟ ꯇꯧꯔ ꯉꯧꯈ꯭ꯔꯗꯤ ꯕꯟꯗ꯭ꯔꯥ ꯃꯅꯝꯒ ꯅꯝꯃꯦꯕꯀꯣ꯫ ꯆꯥꯛ ꯆꯥꯅꯕꯗ ꯊꯣꯡꯕꯗꯣ ꯑꯗꯨ ꯑꯗꯨꯃꯥꯏꯅ ꯃꯅꯝꯗꯣ ꯅꯝꯃꯦ꯫ ꯑꯗꯨꯅ ꯁꯤ ꯌꯥꯝ ꯂꯦꯜꯂꯛꯇꯦꯗ, ꯃꯀꯥ ꯑꯃꯈꯛ ꯑꯗꯨꯝ ꯂꯦꯜꯂꯒ ꯂꯥꯛꯑꯦ꯫ ꯚꯤꯗꯤꯑꯣꯁꯦ ꯑꯩꯅ ꯅꯝꯃꯔꯣꯏꯒꯦ ꯍꯥꯏꯅꯅꯦ ꯉꯁꯤꯁꯦ ꯂꯦꯞꯄꯒꯦ ꯍꯥꯏꯅ ꯇꯧꯔꯝꯃꯤꯅꯦꯕ꯫ ꯑꯗꯨꯅ ꯑꯌꯨꯛꯇꯩꯒ ꯚꯤꯗꯤꯑꯣ ꯑꯝꯇ ꯅꯝꯍꯧꯗ꯭ꯔꯦ꯫ ꯕ꯭ꯔꯦꯛꯐꯥꯁꯇꯒꯤ ꯑꯗꯨꯝ ꯂꯟꯆ ꯇꯥꯏꯝꯗꯒꯤ ꯑꯗꯨꯝ ꯅꯝꯃꯒꯦꯅ ꯈꯜꯂꯛꯄ ꯈꯨꯗꯛꯇꯀꯣ꯫ ꯑꯗꯨꯒ ꯑꯗꯨꯝ ꯅꯝꯁꯜꯂꯒꯦ ꯍꯥꯏꯅ ꯅꯝꯃꯛꯑꯦ, ꯂꯦꯞꯄꯗꯣ ꯅꯨꯡꯉꯥꯏꯇꯗꯅ꯫ ꯁꯥꯟꯅꯍꯜꯂꯝꯕ ꯌꯦꯅꯝ ꯂꯦꯟꯕ ꯆꯠꯄ ꯀꯥꯟꯗ꯫ ꯀꯔꯤꯅꯣ? ꯁꯦ ꯄꯨꯡꯗꯣꯟ ꯆꯨꯞꯄꯨ, ꯆꯤꯆꯦꯁꯨ ꯍꯥꯟꯅ ꯄꯨꯡꯗꯣꯟ ꯑꯆꯧꯕ ꯑꯃ ꯄꯥꯏꯔ ꯄꯥꯏꯔ ꯆꯨꯞ ꯆꯨꯞ ꯂꯩꯕꯅꯤ꯫ ꯑꯩꯈꯣꯏ ꯆꯤꯆꯦꯁꯦ ꯍꯥꯟꯅ ꯄꯨꯡꯗꯣꯟ ꯆꯨꯞꯄꯤ ꯍꯥꯏꯔ ꯈꯪꯉꯤꯅꯦ꯫ ꯇꯨ, ꯇꯨ, ꯀꯔꯤ? ꯁꯣꯝꯗ, ꯁꯣꯝꯗ꯫ ꯄꯨꯡꯗꯣꯟ ꯍꯥꯟꯅꯗꯤ ꯌꯥꯝ ꯆꯥꯎ ꯆꯥꯎ ꯄꯥꯜꯂꯝꯃꯤ꯫ ꯑꯗꯨ ꯄꯥꯜꯂꯤꯀꯥꯟꯗ ꯃꯆꯦ ꯍꯥꯟꯅ ꯄꯤꯛꯏꯉꯩ ꯀꯥꯟꯗ ꯄꯨꯡꯗꯣꯟꯁꯦ ꯑꯗꯨꯝ ꯆꯨꯞꯄꯒ ꯂꯩꯔꯝꯃꯤ꯫ ꯄꯨꯡꯗꯣꯟꯁꯦ ꯑꯆꯥꯄꯣꯠ ꯑꯗꯨꯃꯥꯏꯅ ꯁꯥꯟꯅꯅ ꯂꯩ꯫ ꯅꯪꯁꯨ ꯄꯨꯡꯗꯣꯟꯗ ꯄꯥꯏꯔ ꯁꯥꯟꯅꯧ, ꯁꯥꯟꯅꯄꯣꯠ ꯑꯗꯨꯃꯥꯏꯅ꯫ ꯇꯨ꯫ ꯃꯁꯛꯁꯦ ꯑꯩꯈꯣꯏ ꯅꯥꯕ ꯐꯔꯦ, ꯄꯨꯔꯥ ꯅꯥꯕ ꯐꯔꯦ꯫ ꯑꯗꯣ ꯃꯌꯥꯡꯗꯤ ꯈꯤꯇꯪ ꯀꯪꯁꯜꯂꯦ ꯑꯉꯥꯡꯁꯦ꯫ ꯍꯥꯟꯅꯗꯒꯤ ꯃꯌꯥꯡ ꯍꯟꯗꯛ ꯈꯔ ꯅꯥꯔꯨꯕꯁꯤꯒ ꯄꯨꯡꯀꯪ ꯀꯪꯁꯟꯈ꯭ꯔꯦ꯫ ꯃꯁꯥꯁꯦ ꯗꯨꯞ ꯗꯨꯞ ꯂꯥꯎꯔꯝꯃꯤꯅꯦ, ꯄꯨꯔꯥ ꯃꯌꯥꯡ ꯏꯀꯪ ꯀꯪꯈ꯭ꯔꯦ ꯑꯉꯥꯡꯁꯦ꯫ ꯀꯨꯀꯔꯗ ꯍꯥꯟꯅ ꯀꯥꯝꯊꯣꯛꯑꯦꯕꯀꯣ, ꯑꯁꯤꯁꯦ ꯅꯧꯍꯜꯂꯤꯅꯦꯕ꯫ ꯑꯗꯨꯒ ꯁꯤꯁꯦ ꯉꯧꯔ ꯆꯥꯕ ꯌꯥꯝ ꯍꯥꯎꯋꯦ꯫ ꯑꯩꯈꯣꯏ ꯆꯦꯃꯟꯁꯨ ꯌꯥꯝ ꯄꯥꯝꯃꯤ꯫ ꯉꯥꯟꯁꯤꯜꯂꯤꯕ ꯑꯩꯅ ꯀꯥꯔꯣꯟꯁꯦ꯫ ꯑꯗꯨꯁꯦ ꯃꯤ ꯌꯥꯝꯗꯕꯅꯤꯅ ꯑꯅꯤ ꯑꯍꯨꯝ, ꯑꯅꯤ ꯑꯍꯨꯝ ꯑꯗꯨꯝ ꯊꯣꯡꯅꯅꯕ ꯆꯥꯔꯅꯤ꯫ ꯊꯥꯎꯗꯅꯦ ꯉꯧꯊꯣꯛꯑꯒ ꯌꯥꯝ ꯄꯥꯝꯃꯦꯕ꯫ ꯁꯨꯃꯥꯏꯅ ꯀꯨꯀꯔꯗ ꯀꯥꯝꯕꯗ ꯉꯥꯟꯁꯤꯜꯂꯦ꯫ ꯑꯗꯨꯒ ꯁꯤꯒ ꯌꯥꯏꯉꯪ ꯃꯣꯔꯣꯛ ꯖꯤꯔꯥ ꯇꯣꯠꯂꯒꯅꯦ, ꯑꯗꯨꯒ ꯁꯦ ꯉꯧꯕ꯫ ꯌꯥꯝ ꯄꯥꯝꯅꯩꯌꯦ ꯁꯤꯗ꯫ ꯑꯩꯈꯣꯏ ꯏꯆꯝꯃꯁꯨ ꯌꯥꯝ ꯄꯥꯝꯃꯦ, ꯑꯩꯁꯨ ꯄꯥꯝꯃꯦꯕ꯫ ꯑꯗ ꯁꯤꯅ ꯌꯦꯅꯝ ꯅꯥꯀꯨꯞꯄꯤ ꯉꯧꯅꯕ ꯂꯩꯔꯦꯀꯣ꯫ ꯑꯗꯩ ꯁꯤꯅ ꯑꯉꯧꯕ ꯀꯥꯡꯍꯧ ꯑꯃ ꯇꯧꯔꯅꯤ꯫ ꯑꯗꯨꯒ ꯑꯃꯦꯠꯄꯤ ꯇꯧꯕ꯭ꯔꯥ ꯅꯠꯇ꯭ꯔꯒ ꯊꯨꯝ ꯃꯣꯔꯣꯛ ꯆꯤꯛꯄ꯭ꯔꯥ ꯑꯗꯨꯝ ꯇꯧꯔꯅꯤ꯫ ꯉꯁꯤ ꯏꯁꯥꯁꯨ ꯌꯥꯝ ꯅꯨꯡꯉꯥꯏꯇꯦ ꯋꯥꯈꯜꯁꯦ꯫ ꯋꯥꯈꯜ ꯅꯨꯡꯉꯥꯏꯇꯕ ꯅꯠꯇꯦ, ꯏꯁꯥꯁꯦ ꯅꯨꯡꯉꯥꯏꯇꯦꯕꯀꯣ꯫ ꯀꯣꯛ ꯆꯤꯛꯄꯒ ꯂꯥꯏꯍꯧ ꯍꯧꯕꯒꯤꯅꯦ꯫ ꯃꯥꯏ ꯃꯤꯠꯁꯦ ꯁꯥꯔꯒ ꯌꯥꯝ ꯅꯨꯡꯉꯥꯏꯇꯕꯗꯣ, ꯀꯣꯛꯁꯦ ꯆꯤꯛꯂꯤ ꯆꯤꯛꯂꯤ ꯇꯧꯔꯒ ꯅꯨꯡꯉꯥꯏꯇꯦꯕꯀꯣ꯫ ꯑꯗꯨꯅ ꯑꯗꯨꯝ ꯁꯝꯕꯤ ꯇꯧꯁꯜꯂꯦꯕ꯫ ꯑꯩꯈꯣꯏ ꯀꯨꯕꯣꯛꯇꯤ ꯑꯗꯨꯝ ꯆꯥꯕꯅꯤꯅ ꯑꯩꯈꯣꯏ ꯅꯦꯝꯕꯣꯛꯇꯤ ꯃꯍꯤ ꯌꯥꯎꯗꯕꯁꯦ ꯆꯥꯗꯦ ꯀꯌꯥ꯫ ꯉꯝꯗꯦꯕ ꯃꯥ ꯆꯥꯕ꯫ ꯑꯗꯨꯅ ꯁꯤꯁꯦ ꯃꯊꯦꯜ ꯑꯃ ꯑꯣꯏꯅ ꯁꯨꯝ ꯕꯖꯥꯔ ꯇꯧꯔꯅꯤꯀꯣ꯫ ꯀꯥꯡꯍꯧ, ꯍꯥꯏꯗꯤ ꯉꯧꯔꯅꯤ, ꯊꯥꯎꯗ ꯇꯥꯎꯔꯅꯦꯕ꯫ ꯊꯥꯎꯗ ꯇꯥꯎꯔꯅꯤ, ꯑꯗꯨꯒ ꯁꯦꯝꯃꯅ ꯀꯥꯡꯍꯧ ꯉꯧꯔꯅꯤ꯫ ꯀꯦꯃꯦꯔꯥꯁꯤꯗꯗꯤ ꯊꯥꯎꯁꯦ ꯂꯤꯛꯅ ꯎꯏꯀꯣ, ꯑꯗꯨꯒ ꯈꯥꯡꯁꯤꯗ ꯊꯥꯎꯁꯦ ꯌꯥꯝꯗꯣꯛꯈ꯭ꯔꯦ꯫ ꯀꯦꯃꯦꯔꯥꯁꯤꯗꯗꯤ ꯑꯩꯅ ꯌꯦꯡꯉ ꯍꯩꯔꯨꯕ ꯊꯥꯎꯁꯦꯀꯣ, ꯀꯦꯃꯦꯔꯥꯁꯤꯗꯩ ꯊꯥꯎꯁꯦ ꯂꯤꯛꯅ ꯎꯏꯌꯦꯕꯀꯣ꯫ ꯊꯥꯎꯁꯦ ꯂꯥꯏꯐꯇꯗꯤ ꯌꯥꯝꯅ ꯖꯥꯝꯈ꯭ꯔꯦ ꯊꯥꯎꯁꯦ꯫ ꯌꯥꯝꯅ ꯎꯗꯦ ꯀꯦꯃꯦꯔꯥꯗ, ꯀꯩꯒꯤꯅꯣ ꯈꯪꯗꯦ꯫ ꯁꯨꯃꯥꯏꯅ ꯉꯧꯔꯦ꯫ ꯑꯩꯗꯤ ꯈꯪꯗꯦ, ꯑꯩꯗꯤ ꯌꯥꯝ ꯄꯥꯝꯃꯤ ꯃꯁꯥꯁꯦꯀꯣ꯫ ꯃꯤ ꯑꯇꯩꯗꯤ ꯄꯥꯝꯕ꯭ꯔꯥ ꯄꯥꯝꯗꯕ꯭ꯔꯥ ꯈꯪꯗꯦ꯫ ꯑꯩꯈꯣꯏ ꯏꯇꯩꯃꯁꯨ ꯌꯥꯝ ꯄꯥꯝꯃꯤ ꯀꯥꯔꯣꯟꯁꯦ꯫ ꯑꯗꯣ ꯁꯨꯃꯥꯏꯅꯅꯦ, ꯃꯁꯥꯗꯣ ꯍꯥꯟꯅ ꯀꯨꯀꯔꯗ ꯀꯥꯝꯊꯣꯛꯑꯗꯤꯅꯦ, ꯍꯥꯏꯗꯤ ꯅꯧꯊꯩꯌꯦꯕ, ꯅꯠꯇ꯭ꯔꯗꯤ ꯑꯗꯨꯝ ꯀꯟꯅ ꯂꯩꯌꯦꯕꯀꯣ꯫ ꯌꯦꯔꯨꯝ ꯇꯪꯈꯥꯏ ꯃꯥꯟꯗ꯭ꯔꯥ? ꯁꯨꯃꯥꯏꯅ ꯉꯧꯔꯦ꯫ ꯍꯥꯎꯒꯗꯧ ꯃꯥꯟꯕ꯭ꯔꯥ ꯃꯌꯥꯝ? ꯃꯅꯝ ꯄꯥꯏꯊꯣꯔꯛꯑꯦ ꯍꯧꯖꯤꯛ ꯅꯪꯒꯤ ꯅꯥꯀꯨꯞꯄꯤ ꯃꯅꯝ ꯄꯥꯏꯊꯣꯔꯛꯄꯁꯤꯗꯤ ꯐꯖꯅ ꯅꯨꯡꯁꯤ ꯃꯅꯝꯁꯦ꯫ ꯁꯤ ꯉꯧꯗꯣꯏꯅꯦ꯫ ꯁꯤꯗ ꯍꯥꯞꯄꯤꯁꯤꯅ ꯀꯥꯔꯣꯟ ꯈꯔ, ꯈꯥꯃꯦꯟ ꯈꯔ, ꯑꯗꯩꯗꯤ ꯀꯣꯕꯤ ꯃꯅꯥ ꯇꯥꯕꯤꯗꯣ, ꯑꯗꯨ ꯈꯔ, ꯀꯥꯂꯨꯀꯥꯕꯤ ꯈꯔ, ꯑꯗꯨꯃꯥꯏꯅ ꯆꯅꯥ ꯈꯔ, ꯆꯅꯥ ꯇꯤꯡꯉꯝꯃꯗꯤ ꯑꯗꯨ ꯍꯥꯞꯆꯜꯂꯗꯤ ꯌꯥꯝ ꯍꯥꯎꯒꯗꯣꯏꯅꯤ ꯆꯅꯥꯗꯣ꯫ ꯑꯗꯨ ꯈꯨꯗꯛꯀꯤ ꯍꯤꯟꯖꯥꯡ ꯑꯣꯏꯈꯤꯕꯅꯤꯅ, ꯈꯨꯗꯛꯇ ꯉꯧꯕꯅꯤꯅ ꯆꯅꯥꯒ ꯇꯤꯡꯍꯧꯗ꯭ꯔꯦ꯫ ꯄ꯭ꯂꯦꯟ ꯑꯝꯇ ꯂꯩꯇꯦꯗ꯫ ꯑꯗꯣ ꯏꯅꯦꯝꯕꯣꯛ ꯆꯠꯈꯤꯕꯒꯤ ꯑꯗꯨꯝ ꯑꯁꯤ ꯁꯣꯔꯠꯀꯠ ꯇꯧꯁꯟꯕꯅꯤ꯫ ꯁꯤꯗꯤ ꯈꯪꯗ꯭ꯔꯦ, ꯍꯥꯎꯒꯗ꯭ꯔꯥ ꯍꯥꯎꯔꯣꯏꯗ꯭ꯔꯥ꯫ ꯁꯨꯃꯥꯏꯅ ꯁꯨꯝ ꯂꯣꯏꯁꯤꯜꯂꯒꯦ꯫ ꯉꯁꯤꯒꯤ ꯂꯟꯆꯁꯤꯗꯤ ꯑꯁꯨꯃꯥꯏꯅ ꯑꯁꯝꯕꯤꯗ ꯑꯗꯨꯝ ꯂꯣꯏꯁꯜꯂꯦ꯫ ꯑꯉꯧꯕ ꯑꯃꯒ ꯀꯥꯡꯍꯧ ꯇꯧꯔ ꯑꯗꯨꯝ ꯆꯥꯔꯅꯤ꯫ ꯀꯥꯔꯣꯟ ꯑꯃ ꯁꯨꯃꯥꯏꯅ ꯇꯥꯎꯔꯦ, ꯑꯗꯨꯒ ꯊꯨꯝꯒ ꯃꯣꯔꯣꯛꯀ ꯇꯧꯔꯦ꯫ ꯆꯠꯅꯤꯗꯣ ꯅꯨꯄꯤ ꯇꯧꯗ꯭ꯔꯦ꯫ ꯉꯁꯤꯁꯦ ꯍꯛꯆꯥꯡꯁꯦ ꯀꯌꯥ ꯅꯨꯡꯉꯥꯏꯇꯦꯕ, ꯀꯣꯛꯁꯦ ꯆꯤꯛꯄꯅ ꯂꯣꯏꯔꯦ꯫ ꯑꯗꯨꯅ ꯑꯗꯨꯝ ꯁꯣꯔꯠꯀꯠ ꯇꯧꯔꯦ꯫ ꯑꯩꯈꯣꯏ ꯀꯨꯕꯣꯛꯇꯤ ꯑꯗꯨꯝ ꯆꯥꯏꯌꯦꯕ, ꯆꯥꯕ ꯉꯝꯃꯦ ꯑꯉꯧꯕꯒ ꯇꯧꯔꯒ꯫ ꯑꯗꯨꯅ ꯁꯨꯃꯥꯏꯅ ꯑꯉꯧꯕ ꯑꯃ ꯉꯧꯔꯦ, ꯀꯥꯡꯍꯧ ꯑꯃ ꯇꯧꯔꯦ, ꯑꯗꯨꯒ ꯀꯥꯔꯣꯟ ꯑꯃ ꯇꯥꯎꯔꯦ, ꯑꯗꯨꯒ ꯊꯨꯝꯒ ꯃꯣꯔꯣꯛꯀ ꯇꯧꯔꯦ꯫ ꯁꯨꯃꯥꯏꯅ ꯁꯨꯝ ꯆꯥꯁꯜꯂꯅꯤ ꯉꯁꯤꯗꯤ ꯅꯣꯡꯃꯒꯤ ꯇꯝꯕ꯫ ꯑꯗꯨꯒ ꯃꯃꯥꯒ ꯃꯆꯥꯒꯁꯦ ꯉꯥꯏꯍꯥꯛ ꯄꯣꯊꯥꯒꯦ ꯇꯧꯕꯀꯣ꯫ ꯅꯣꯡꯁꯦ ꯌꯥꯝ ꯀꯟꯅ ꯀꯨꯇꯨ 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 ꯇꯥꯔꯛꯄ ꯋꯥꯅꯤ꯫ ꯈꯪꯍꯧꯗꯅ ꯅꯣꯡ ꯇꯥꯔꯛꯏꯅꯦ ꯉꯁꯤꯁꯦ, ꯀꯩꯒꯤꯅꯣ ꯈꯪꯗꯦ꯫ ꯐꯤ ꯄꯞ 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 ꯆꯦꯜꯂꯒ ꯂꯧꯁꯜꯂꯨꯔꯦ ꯃꯃꯥ ꯀꯣ꯫ ꯑꯗꯨꯒ ꯅꯣꯡꯁꯦ ꯖꯝ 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 ꯀꯟꯅ ꯀꯟꯅ ꯇꯥꯊꯔꯛꯏꯕ꯫ ꯌꯦꯡꯉꯨꯅꯦ ꯅꯣꯡꯁꯦ꯫ ꯍꯞꯇꯥꯗ ꯇꯥꯊꯔꯛꯏ ꯅꯣꯡꯁꯦ ꯀꯩꯅꯣꯅꯦ? ꯍꯞꯇꯥꯗ ꯅꯣꯡꯁꯦ ꯖꯝ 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 ꯇꯥꯊꯔꯛꯄ ꯋꯥꯅꯤ ꯈꯪꯍꯧꯗꯅ꯫ ꯅꯣꯡ ꯇꯥꯕꯁꯦ ꯎꯗꯦ꯫ ꯈꯤꯇꯪ ꯐꯈꯔꯦ ꯍꯧꯖꯤꯛꯇ꯫ ꯃꯃꯥꯒ ꯃꯆꯥꯒ ꯉꯥꯏꯍꯥꯛ ꯍꯤꯞꯀꯦ ꯇꯧꯕꯗ ꯅꯣꯡ ꯀꯟꯅ ꯀꯟꯅ ꯇꯥꯊꯔꯛꯏꯕꯀꯣ꯫ ꯅꯣꯡꯁꯦ ꯀꯟꯅ ꯍꯛꯇꯥꯗ ꯂꯥꯛꯏꯕ꯫ ꯈꯪꯍꯧꯗꯅ ꯅꯣꯡꯁꯦ ꯖꯝ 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 ꯇꯥꯊꯔꯛꯏꯀꯣ꯫ ꯅꯣꯡ ꯇꯥꯊꯔꯛꯄꯗꯩ ꯃꯃꯥ ꯄꯞ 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 ꯆꯦꯜꯂꯒ ꯅꯅꯥꯎꯕꯒꯤ ꯐꯤ ꯈꯔ ꯐꯧꯏ, ꯑꯗꯨ ꯂꯧꯁꯜꯂꯨꯔꯦ꯫ ꯀꯣ, ꯂꯧꯁꯜꯂꯨꯔꯦ, ꯑꯩꯈꯣꯏ ꯂꯧꯁꯜꯂꯨꯔꯦ꯫ ꯑꯗꯨꯒ ꯍꯧꯖꯤꯛ ꯉꯥꯏꯍꯥꯛ ꯄꯣꯊꯥꯔꯒꯦꯀꯣ ꯃꯌꯥꯝꯁꯨ꯫ ꯍꯧꯖꯤꯛ ꯄꯨꯡ ꯀꯌꯥ ꯇꯥꯔꯦ? ꯌꯥꯝ ꯉꯜꯂꯤ ꯉꯁꯤꯗꯤ, 12:30, 12:30ꯇ ꯇꯥꯔꯦ ꯄꯨꯡꯁꯦ꯫ ꯉꯁꯤꯗꯤ ꯁꯣꯔꯠꯀꯠ ꯇꯧꯁꯜꯂꯕꯅꯤꯅ ꯀꯣ꯫ ꯀꯣꯛ ꯆꯤꯛꯄꯒ ꯂꯣꯏ ꯐꯈ꯭ꯔꯦ ꯍꯥꯏꯗꯨꯅꯤ꯫ ꯀꯣꯛ ꯆꯤꯛꯄꯒ ꯂꯣꯏꯅ ꯐꯈ꯭ꯔꯦ꯫ ꯁ꯭ꯋꯥꯏꯁꯦ ꯄꯥꯏ ꯄꯥꯏ ꯅꯝꯍꯟꯕ ꯉꯥꯏꯍꯥꯛ꯫ ꯈꯤꯇꯪ ꯅꯨꯡꯉꯥꯏꯅ ꯐꯈ꯭ꯔꯦ꯫ ꯂꯣꯛ ꯈꯨꯔꯦ꯫ ꯅꯥ ꯍꯧꯒꯠꯂꯛꯏꯅꯤ꯫ ꯅꯪ ꯑꯃꯨꯛꯀ ꯅꯥꯔꯛꯀꯅꯨꯀꯣ, ꯃꯃꯥ ꯌꯥꯝ ꯋꯥꯏ ꯅꯪ ꯅꯥꯔꯗꯤ꯫ ꯅꯪ ꯅꯥꯔꯗꯤ ꯃꯃꯥ ꯌꯥꯝ ꯋꯥꯏ꯫ ꯃꯃꯥ ꯋꯥꯕꯇ ꯅꯠꯇꯦ, ꯅꯪꯁꯨ ꯅꯥꯕꯗꯣ ꯌꯥꯝ ꯋꯥꯗ꯭ꯔꯥ? ꯅꯪꯁꯨ ꯋꯥꯗ꯭ꯔꯥ ꯅꯥꯕ? ꯑꯗꯨ ꯅꯥꯔꯛꯀꯅꯨꯀꯣ꯫ ꯃꯌꯥꯝꯗ ꯂꯥꯎ ꯂꯥꯎ ꯇꯧꯒꯦ ꯇꯧꯔꯤꯔꯥ ꯅꯪ ꯃꯈꯨꯠꯁꯦ? ꯂꯥꯎ ꯂꯥꯎ ꯇꯧꯈ꯭ꯔꯣ꯫ ꯂꯥꯎ ꯂꯥꯎꯇꯅꯦ ꯑꯩꯈꯣꯏ ꯇꯧꯗꯣꯏꯕ꯫ ꯑꯩꯈꯣꯏ ꯀꯩꯁꯨꯝ ꯍꯥꯏꯕ ꯍꯩꯇꯦ꯫ ꯑꯩꯈꯣꯏ ꯀꯩꯁꯨꯝ ꯃꯔꯣꯟ ꯈꯪꯗ꯭ꯔꯤ꯫ ꯑꯗꯨꯅ ꯑꯩꯈꯣꯏ ꯂꯥꯎ ꯂꯥꯎ ꯍꯩꯁꯦ꯫ ꯂꯥꯎ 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 ꯂꯥꯎ꯫ ꯂꯥꯎ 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 ꯂꯥꯎ꯫ ꯂꯥꯎ ꯂꯥꯎ꯫ ꯃꯃꯥꯒꯤ ꯆꯦꯅꯦꯜ ꯌꯦꯡꯕ ꯃꯌꯥꯝ ꯄꯨꯝꯅꯃꯛꯄꯨ ꯂꯥꯛꯄꯤꯌꯨ, ꯂꯥꯛꯄꯤꯌꯨ ꯍꯥꯏꯔꯣ꯫ ꯂꯥꯎ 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 ꯂꯥꯎ꯫ ꯀꯣ꯫ ꯑꯗꯨꯒ ꯂꯣꯏ ꯂꯧꯊꯣꯛꯑ ꯂꯥꯛꯑꯦ, ꯃꯣꯏ ꯃꯣꯏ ꯏꯟꯖꯜꯂ ꯂꯥꯛꯑꯦ꯫ ꯅꯣꯡ ꯆꯣꯠꯂꯨꯔꯕ? ꯈꯦꯆꯤ ꯄꯨꯔꯛꯄꯔꯥ? ꯃꯄꯥꯟ ꯊꯝꯃꯨ ꯈꯦꯆꯤꯗꯣ꯫ ꯏꯅꯦꯝꯕꯣꯏ ꯍꯜꯂꯛꯑꯦ꯫ ꯑꯣꯏꯃꯥ! ꯏꯆꯥꯅꯨꯄꯥꯁꯨ ꯈꯨꯗꯩꯅ ꯀꯣꯏꯁꯜꯂ ꯂꯥꯛꯑꯦ꯫ ꯏꯆꯥꯅꯨꯄꯤꯁꯤꯅ ꯀꯩ ꯐꯤꯕꯝꯗ ꯇꯧꯔꯤꯁꯤꯅ ꯃꯥ? ꯐꯅꯦꯛ ꯌꯥꯜꯂ ꯂꯥꯛꯑꯦ ꯏꯆꯥꯅꯨꯄꯤꯁꯨ꯫ ꯐꯅꯦꯛ ꯌꯥꯜꯂ ꯂꯥꯛꯑꯦ ꯏꯆꯥꯅꯨꯄꯤꯁꯤꯅ, ꯏꯆꯥꯅꯨꯄꯥꯅ ꯈꯨꯗꯩꯅ ꯀꯣꯏꯁꯜꯂ ꯂꯥꯛꯑꯦ꯫ ꯍꯜꯂꯦ꯫ ꯈꯦꯆꯤ ꯄꯨꯔꯛꯄ꯭ꯔꯥ? ꯄꯣꯔꯛꯑꯦ, ꯄꯣꯔꯛꯑꯦ꯫ ꯅꯪꯒꯤ ꯆꯥꯅꯕ ꯍꯥꯏꯅ ꯈꯦꯆꯤ ꯍꯥꯟꯅ ꯄꯨꯔꯛꯑꯕꯅꯦ꯫ ꯉꯧꯊꯣꯡꯁꯨ ꯍꯥꯞꯄꯤ ꯉꯁꯤꯒꯤꯁꯦ꯫ ꯑꯩ ꯈꯦꯆꯤ ꯆꯥꯎꯔꯅꯤ꯫ ꯁꯦ, ꯁꯦ, ꯑꯃꯈꯛꯀ ꯄꯤꯔꯒꯦꯁꯦ, ꯅꯪꯒꯤ ꯆꯥꯔꯣ꯫ ꯁꯤ ꯃꯌꯨꯝ ꯌꯥꯝꯃꯦ, ꯃꯤ ꯃꯌꯥꯝ ꯆꯠꯄꯅꯤꯅ꯫ ꯍꯥ? ꯑꯩ ꯃꯕꯨꯛ ꯌꯥꯗ꯭ꯔꯦ꯫ ꯅꯪ ꯃꯕꯨꯛ ꯌꯥꯗ꯭ꯔꯦ? ꯀꯌꯥꯝ ꯆꯥꯔꯛꯑꯒꯦꯅꯦ? ꯏꯅꯦꯝꯕꯣꯏꯅ ꯈꯦꯆꯤꯔ ꯄꯨꯔꯛꯑꯦ, ꯑꯗꯨ ꯆꯥꯗꯣꯏꯅꯦ ꯍꯧꯖꯤꯛ꯫ ꯑꯉꯧꯕꯁꯨ ꯌꯥꯎꯋꯤ ꯃꯣꯏꯒꯤꯁꯦꯀꯣ, ꯑꯉꯧꯕꯁꯦ ꯌꯥꯝ ꯌꯥꯝꯃꯦ꯫ ꯑꯗꯨ ꯆꯥꯔꯅꯤ꯫ ꯑꯗꯣ ꯃꯣꯏꯒꯤꯁꯦ ꯑꯉꯥꯡꯒꯤꯁꯨꯅꯦ, ꯃꯣꯏ ꯗꯣꯈꯤꯅꯥꯗ ꯊꯨꯡꯉꯛꯑꯦꯀꯣ, ꯏꯆꯥꯅꯨꯄꯤꯒꯤꯁꯨ ꯊꯨꯡꯉꯛꯑꯦ, ꯏꯅꯦꯝꯕꯣꯛꯀꯤ ꯑꯃ ꯊꯨꯡꯉꯛꯑꯦ꯫ ꯑꯗꯣ ꯏꯆꯥꯅꯨꯄꯤꯒꯤꯁꯦ ꯁꯦ ꯄꯤꯡꯛꯁꯦ ꯑꯣꯏꯅ ꯊꯨꯡꯉꯛꯑꯦ꯫ ꯑꯗꯣ ꯌꯥꯝ ꯐꯖꯩ ꯃꯣꯏꯁꯦ꯫ ꯑꯗꯣ ꯑꯉꯥꯡꯒꯤꯁꯨ ꯀꯩꯁꯨ ꯂꯣꯏ ꯊꯨꯡꯉꯛꯑꯦ꯫ ꯄꯨꯈꯝ ꯄꯨꯊꯣꯔꯛꯑꯣꯕ ꯇꯥꯗꯦꯕ, ꯑꯗꯣ ꯉꯥꯏꯗ꯭ꯔꯦ꯫ ꯈꯨꯠꯅ ꯑꯗꯨꯝ ꯔꯥꯡꯗ ꯍꯦꯛꯇ ꯂꯧꯔ ꯆꯥꯈꯠꯄꯤꯅꯤ꯫ ꯍꯥꯎꯔꯦ꯫ ꯌꯣꯡꯆꯥꯛꯀ ꯌꯥꯎꯋꯤ ꯃꯣꯏꯁꯦ, ꯕꯣꯝꯒ ꯌꯥꯎꯋꯤ꯫ ꯌꯣꯡꯆꯥꯛꯁꯨ ꯌꯥꯎꯔꯤ ꯃꯣꯏꯁꯦ ꯉꯧꯊꯣꯡꯗꯀꯣ꯫ ꯁꯤꯅ ꯑꯩꯅꯅꯦ ꯏꯆꯦꯝꯍꯟꯗ ꯃꯥ ꯆꯥꯔꯣ ꯍꯥꯏꯅ ꯄꯤꯔꯤꯅꯦꯕ꯫ ꯕꯣꯏꯁꯦ ꯑꯝꯇ ꯌꯥꯎꯔꯝꯗꯕ ꯋꯥꯅꯤ, ꯋꯥꯁꯦ ꯉꯥꯡꯉꯤꯁꯤꯡꯁꯦ ꯑꯝꯇ ꯌꯥꯎꯔꯝꯗ꯭ꯔꯦ꯫ ꯑꯗꯨꯅ ꯑꯩꯅ ꯏꯆꯦꯝꯍꯟꯗ ꯄꯤꯔꯤꯅꯦ ꯃꯥꯒꯤ ꯆꯥꯔꯣ ꯍꯥꯏꯅ꯫ ꯃꯌꯣꯝ ꯃꯔꯤ ꯄꯨꯔꯛꯄꯗꯨꯒ ꯃꯌꯣꯝ ꯑꯃ ꯃꯉꯣꯟꯗ ꯄꯤꯈ꯭ꯔꯦ꯫ ꯃꯌꯣꯝ ꯑꯃꯅ ꯑꯩꯅ ꯐꯝꯃ ꯍꯦꯛꯇ ꯁꯨꯒꯠꯄꯤꯅꯤ꯫ ꯕꯣꯝ ꯆꯥꯎꯋꯦ ꯑꯗꯨꯝ ꯍꯥꯏ ꯂꯩꯈ꯭ꯔꯦ꯫ ꯍꯥꯎꯔꯦ꯫ ꯈꯦꯆꯤ ꯆꯥꯕ ꯂꯣꯏꯔꯦ꯫ ꯑꯗꯨ ꯀ꯭ꯋꯥ ꯃꯌꯣꯝ ꯌꯣꯝꯃ ꯄꯨꯕꯤꯔꯛꯏꯗꯨ ꯏꯆꯥꯅꯨꯄꯤꯅ, ꯖꯨꯕꯤꯒ ꯌꯥꯎꯋꯤ ꯃꯥꯏꯁꯦ꯫ ꯄꯅꯥꯁꯨ ꯄꯨꯔꯛꯏꯕ꯫ ꯁꯤꯅ ꯀꯔꯤ? ꯁꯤꯅ ꯀꯗꯥꯏꯗ ꯂꯣꯏ ꯈꯨꯝꯃꯛꯏꯔꯣ ꯅꯪ? ꯅꯠꯇꯦ, ꯕꯣꯝ ꯊꯝꯃꯦ꯫ ꯆꯦ ꯃꯌꯥꯝꯁꯤꯅ ꯀꯔꯤ? ꯆꯦꯁꯤꯒꯅ ꯀꯔꯤ ꯆꯥꯕ? ꯁꯥꯗꯥꯅꯤ꯫ ꯃꯅꯥꯗꯣ ꯆꯥꯔꯣꯏꯌꯦ ꯑꯗꯨꯗꯤ꯫ ꯅꯠꯇꯦ, ꯑꯁꯨꯕꯅꯤ꯫ ꯁꯥꯗꯥꯅꯤ, ꯁꯥꯗꯥ꯫ ꯅꯪꯒꯤ ꯇꯦꯃꯥꯗꯣ ꯄꯨꯔꯛꯑꯣ, ꯍꯥꯞꯆꯤꯟꯕꯤꯒꯦ꯫ ꯌꯦꯡꯉꯨ ꯇꯨ꯫ ꯅꯅꯦꯝꯕꯣꯛ ꯍꯨꯟꯗꯣꯛꯏꯕ, ꯑꯩꯅ ꯍꯥꯏꯕ ꯂꯣꯏ ꯊꯣꯛ ꯊꯣꯛ ꯂꯧ ꯌꯥꯅꯤ꯫ ꯇꯨ꯫ ꯅꯣꯏ ꯀ꯭ꯋꯥꯒ ꯆꯥꯕꯒꯤ꯫ ꯁꯤ ꯃꯌꯣꯝꯒ ꯌꯣꯝꯃ ꯄꯨꯕꯤꯔꯛꯑꯦ ꯏꯆꯥꯅꯨꯄꯤꯅ ꯇꯨ꯫ ꯁꯤꯗ ꯌꯥꯎꯔꯦ꯫ ꯁꯤꯒ ꯄꯥꯜꯂꯣꯏꯕ꯫ ꯉꯧꯗꯨ ꯌꯧꯔꯤ ꯃꯈꯨꯔꯥ꯫ ꯃꯈꯨꯔꯥ꯫ ꯅꯪꯉꯣꯟꯗ ꯑꯃꯨꯛꯇ ꯑꯩꯉꯣꯟꯗ ꯅꯝꯃꯤꯁꯦ꯫ ꯍꯥ? ꯏꯆꯥꯅꯨꯄꯤꯅ ꯄꯨꯔꯛꯄ ꯀ꯭ꯋꯥꯁꯤꯁꯨ ꯆꯥꯔꯦ, ꯍꯥꯎꯔꯦ꯫ ꯑꯗꯣ ꯑꯩ ꯚꯤꯗꯤꯑꯣꯁꯤ ꯃꯌꯥꯝ ꯃꯇꯥꯡꯁꯤꯒ ꯂꯣꯏꯁꯤꯟꯖꯔꯒꯦ꯫ ꯕꯥꯏ ꯕꯥꯏ꯫